ꯍꯜꯂꯣ ꯐ꯭ꯔꯦꯟꯁ ꯃꯌꯥꯝ, ꯑꯩꯈꯣꯏꯒꯤ ꯐꯣꯟꯁꯤꯗꯤ ꯑꯩꯈꯣꯏꯅ ꯁ꯭ꯀ꯭ꯔꯤꯟꯁꯣꯠ ꯂꯧꯔꯒ ꯀꯩꯒꯨꯝꯕ ꯀꯅꯥꯒꯨꯝꯕ ꯃꯤꯁꯛ ꯑꯃꯅ ꯊꯥꯅꯕ ꯌꯥꯎꯏꯀꯣ꯫ ꯁ꯭ꯀ꯭ꯔꯤꯟꯁꯣꯠꯁꯦ ꯑꯌꯥꯝꯕꯅꯁꯨ ꯌꯨꯁ ꯇꯧꯏꯀꯣ ꯃꯌꯥꯝ, ꯌꯨꯁ ꯇꯧꯗꯕ ꯀꯅꯥꯁꯨ ꯂꯩꯔꯝꯃꯣꯏ꯫ ꯗꯦꯂꯤ ꯑꯗꯨꯝ ꯁ꯭ꯀ꯭ꯔꯤꯟꯁꯣꯠꯁꯤꯗꯤ ꯌꯨꯁ ꯇꯧꯔꯤꯕ ꯉꯥꯛꯇꯅꯤꯀꯣ꯫ ꯑꯩꯈꯣꯏꯅ ꯀꯩꯒꯨꯝꯕ ꯁ꯭ꯀ꯭ꯔꯤꯟꯁꯣꯠ ꯂꯧꯅꯤꯡꯕ ꯇꯥꯔꯒ ꯑꯩꯈꯣꯏꯒꯤ ꯄꯥꯋꯔ ꯕꯇꯟꯁꯤ ꯅꯠꯇ꯭ꯔꯒꯅ ꯚꯣꯂꯨꯝ ꯑꯞ ꯗꯥꯎꯟꯒꯤꯁꯤ ꯑꯅꯤꯁꯤ ꯃꯊꯛꯇ ꯑꯗꯨꯝ ꯌꯥꯕ ꯃꯑꯣꯡꯗ ꯑꯗꯨꯝ ꯂꯧꯏꯀꯣ꯫ ꯁꯨꯃꯥꯏꯅ ꯂꯧꯔꯒ ꯑꯗꯨꯝ ꯅꯠꯇ꯭ꯔꯒ ꯑꯩꯈꯣꯏꯒꯤ ꯈꯨꯠ ꯑꯍꯨꯝꯁꯤꯅ ꯁ꯭ꯀ꯭ꯔꯤꯟꯗ ꯁꯨꯃꯥꯏꯅ ꯆꯤꯡꯉ ꯂꯧꯏꯀꯣ꯫ ꯑꯗꯨ ꯁꯤꯒꯤ ꯁ꯭ꯀ꯭ꯔꯤꯟꯁꯣꯠ ꯂꯧꯕ ꯁ꯭ꯀ꯭ꯔꯤꯟꯁꯣꯠꯁꯤ ꯑꯩꯈꯣꯏꯅ ꯀꯔꯝ ꯍꯥꯏꯅ ꯊꯥꯒꯅꯤ ꯍꯥꯏꯕꯗꯨ ꯉꯁꯤꯒꯤ ꯚꯤꯗꯤꯑꯣꯁꯤꯗ ꯑꯩ ꯇꯦꯟꯇꯛꯅ ꯃꯌꯥꯝꯗ ꯁꯤꯌꯔ ꯇꯧꯖꯒꯦ꯫ ꯌꯥꯝ ꯂꯥꯏꯕ ꯇ꯭ꯔꯤꯛ, ꯌꯥꯝꯅ ꯑꯅꯧꯕ ꯇ꯭ꯔꯤꯛ ꯑꯃ ꯃꯌꯥꯝꯗ ꯈꯪꯍꯟꯖꯒꯦꯕ꯫ ꯁꯤꯒꯤ ꯁ꯭ꯀ꯭ꯔꯤꯟꯁꯣꯠꯁꯤ ꯐꯣꯔ ꯑꯦꯛꯖꯥꯝꯄꯜ ꯑꯩꯅ ꯂꯧꯔꯦꯀꯣ꯫ ꯑꯗꯨ ꯁꯤꯗꯒꯤ ꯁꯤꯌꯔ ꯍꯥꯏꯁꯦ ꯀ꯭ꯂꯤꯛ ꯇꯧꯔ ꯁꯨꯃꯥꯏꯅ ꯊꯥꯔꯁꯨ ꯌꯥꯔꯦ꯫ ꯁꯨꯃꯥꯏꯅ ꯑꯦꯅꯤ ꯃꯐꯝ ꯑꯃꯗꯀꯣ ꯑꯩꯈꯣꯏꯅ꯫ ꯑꯗꯨ ꯁꯤ ꯅꯠꯇꯕꯗꯅꯦ ꯑꯩ ꯃꯌꯥꯝꯗ ꯇ꯭ꯔꯤꯛ ꯑꯝꯇꯪ ꯃꯌꯥꯝꯗ ꯈꯪꯍꯟꯖꯒꯦꯕ꯫ ꯑꯗꯨ ꯚꯤꯗꯤꯑꯣꯁꯤ ꯂꯣꯏꯐꯥꯎꯇ ꯌꯦꯡꯕꯤꯌꯨ ꯃꯌꯥꯝ꯫ ꯑꯗꯨ ꯃꯌꯥꯝ, ꯑꯩꯅ ꯍꯧꯖꯤꯛ ꯂꯧꯈꯤꯕ ꯁ꯭ꯀ꯭ꯔꯤꯟꯁꯣꯠꯁꯤꯡꯗꯣ ꯑꯩꯅ ꯋꯥꯠꯁꯑꯞꯇ ꯆꯪꯒꯦꯕ, ꯍꯥꯏꯐꯦꯠꯇ ꯌꯦꯡꯉꯨꯀꯣ꯫ ꯁꯤꯗ ꯆꯪꯉꯒꯦ꯫ ꯁꯤꯗ ꯆꯪꯉꯒ ꯑꯩꯈꯣꯏꯅ ꯀꯩꯒꯨꯝꯕ ꯍꯧꯖꯤꯛꯀꯤ ꯁ꯭ꯀ꯭ꯔꯤꯟꯁꯣꯠ ꯑꯗꯨ ꯊꯥꯅꯤꯡꯕ ꯇꯥꯔꯒꯗꯤ ꯁꯤꯗ ꯁꯨꯃꯥꯏꯅ ꯆꯪꯉꯒ ꯁꯤ ꯒꯦꯂꯔꯤꯁꯤꯗ ꯁꯨꯃꯥꯏꯅ ꯊꯥꯏꯀꯣ ꯃꯌꯥꯝ꯫ ꯑꯗꯨꯒꯤ ꯃꯍꯨꯠꯇ ꯌꯦꯡꯉꯣꯕ, ꯁꯤꯗ ꯅꯝꯕ ꯀꯥꯟꯗ ꯃꯦꯁꯦꯖꯀꯤ ꯁꯤꯗ ꯌꯦꯡꯉꯣ, ꯑꯩꯅ ꯍꯧꯖꯤꯛ ꯁ꯭ꯀ꯭ꯔꯤꯟꯁꯣꯠ ꯂꯧꯈꯤꯕꯗꯨ ꯎꯕ ꯐꯪꯉꯦꯀꯣ ꯃꯌꯥꯝ, ꯁꯤꯗ ꯁ꯭ꯀ꯭ꯔꯤꯟꯁꯣꯠ ꯍꯥꯏꯅ꯫ ꯑꯗꯨ ꯁꯤꯗꯒꯤ ꯁꯨꯃꯥꯏꯅ ꯌꯥꯝ ꯂꯥꯏꯅ ꯏꯆꯤꯟ ꯏꯅꯥꯎ ꯃꯌꯥꯝꯁꯨ ꯊꯥꯕꯤꯕ ꯌꯥꯒꯅꯦꯕ꯫ ꯁꯤ ꯀꯔꯝ ꯍꯥꯏꯅ ꯊꯥꯒꯅꯤ ꯍꯥꯏꯕꯗꯨꯅꯤ ꯉꯁꯤꯒꯤ ꯚꯤꯗꯤꯑꯣꯁꯤꯗ ꯑꯩꯅ ꯈꯪꯍꯟꯖꯒꯗꯕꯁꯦ꯫ ꯚꯤꯗꯤꯑꯣꯁꯤ ꯂꯣꯏꯐꯥꯎꯇ ꯌꯦꯡꯕꯤꯌꯨ, ꯆꯦꯅꯦꯜꯁꯤꯕꯨ ꯁꯕꯁꯀ꯭ꯔꯥꯏꯕ ꯇꯧꯕꯤꯌꯨ, ꯃꯌꯥꯝꯗꯁꯨ ꯌꯥꯝꯅ ꯈꯪꯍꯟꯕꯤꯌꯨ, ꯁꯤꯌꯔ ꯇꯧꯕꯤꯌꯨ꯫ ꯁꯤꯒꯤ ꯑꯩꯈꯣꯏꯒꯤ ꯁ꯭ꯀ꯭ꯔꯤꯟꯁꯣꯠꯀꯤ ꯇ꯭ꯔꯤꯛꯁꯤ ꯌꯥꯝ ꯂꯥꯏꯅ ꯑꯩꯈꯣꯏꯅ ꯍꯥꯏꯗꯤ ꯋꯥꯠꯁꯑꯞ ꯑꯗꯨ ꯑꯗꯥꯗ ꯆꯪꯉꯒ ꯒꯦꯂꯔꯤ ꯑꯣꯄꯟ ꯇꯧꯕꯒꯤ ꯃꯍꯨꯠꯇ ꯃꯌꯥꯝ ꯁꯨꯝꯕ ꯌꯥꯝ ꯂꯥꯏꯅ ꯊꯥꯕꯤꯌꯣꯕ ꯃꯌꯥꯝꯅ꯫ ꯑꯗꯨꯒꯤ ꯍꯧꯖꯤꯛꯀꯤ ꯁ꯭ꯀ꯭ꯔꯤꯟꯁꯣꯠ ꯂꯧꯈꯤꯕ ꯑꯇꯩꯁꯤꯡꯗꯨꯁꯨ ꯑꯩꯈꯣꯏꯅ ꯌꯦꯡꯅꯤꯡꯕ ꯇꯥꯔꯦ, ꯁꯤꯗ ꯀ꯭ꯂꯤꯛ ꯇꯧꯕꯤꯔꯣ꯫ ꯑꯗ ꯁꯤ ꯀ꯭ꯂꯤꯞꯕꯣꯔꯗ ꯍꯥꯏꯁꯤ ꯃꯌꯥꯝꯁꯤꯗꯤ ꯌꯦꯡꯉꯨ, ꯑꯩꯈꯣꯏꯅ ꯁ꯭ꯀ꯭ꯔꯤꯟꯁꯣꯠ ꯂꯧꯈꯤꯕ ꯍꯧꯖꯤꯛꯀꯤ ꯂꯥꯁꯇ ꯁꯤ ꯂꯣꯏꯅ ꯎꯕꯤ ꯐꯪꯒꯅꯤ ꯃꯌꯥꯝ꯫ ꯁꯨꯃꯥꯏꯅ ꯇꯧꯔꯅ ꯑꯄꯥꯝꯕ ꯁꯤꯁꯤꯗꯒꯤ ꯌꯥꯝ ꯂꯥꯏꯅ ꯁꯨꯃꯥꯏꯅ ꯊꯥꯕꯤꯕ ꯌꯥꯒꯅꯦꯕ ꯃꯌꯥꯝ꯫ ꯑꯗꯨ ꯁꯤ ꯀꯃꯥꯏꯅ ꯇꯧꯒꯅꯤ? ꯑꯗꯨꯒꯤꯗꯃꯛꯇ ꯏꯆꯤꯟ ꯏꯅꯥꯎ ꯄꯨꯝꯅꯃꯛꯅ ꯁꯤ ꯃꯦꯁꯦꯖꯁꯦ ꯀ꯭ꯂꯤꯛ ꯇꯧꯕꯤꯔꯣ꯫ ꯑꯗꯨ ꯁꯤ ꯁꯦꯠꯇꯤꯡꯁꯦ ꯇꯧꯕꯤꯔꯣ ꯅꯁꯥ ꯅꯁꯥꯒꯤ ꯀꯤꯕꯣꯔꯗꯇꯨꯗ꯫ ꯑꯗꯨ ꯁꯤꯗ ꯀ꯭ꯂꯤꯞꯕꯣꯔꯗ ꯍꯥꯏꯁꯤ ꯃꯌꯥꯝꯁꯦ ꯀ꯭ꯂꯤꯛ ꯇꯧꯕꯤꯔꯣ꯫ ꯑꯗꯨ ꯁꯤꯗ "Save recent screenshot in clipboard" ꯍꯥꯏꯁꯦ ꯁꯤ ꯃꯌꯥꯝꯒꯤ ꯑꯣꯐ ꯂꯩꯔꯝꯒꯅꯦꯕ, ꯁꯤꯒꯤ ꯇꯣꯒꯜꯁꯦ ꯁꯤ ꯑꯣꯟ ꯇꯧꯕꯤꯌꯣꯕ꯫ ꯁꯤ ꯑꯣꯟ ꯇꯧꯔ ꯃꯇꯨꯡꯗ ꯅꯈꯣꯏꯅ ꯑꯦꯅꯤ ꯁꯨꯃꯥꯏꯅ ꯁ꯭ꯀ꯭ꯔꯤꯟꯁꯣꯠ ꯑꯃ ꯂꯧꯕꯤꯔꯣ꯫ ꯂꯧꯔ ꯃꯇꯨꯡꯗ ꯁꯨꯃꯥꯏꯅ ꯗꯥꯏꯔꯦꯛ ꯋꯥꯠꯁꯑꯞꯁꯦ ꯆꯪꯕꯤꯔꯣ꯫ ꯑꯗꯨ ꯁꯤꯗ ꯎꯕꯤ ꯐꯪꯒꯅꯤ꯫ ꯌꯦꯡꯉꯣ, ꯍꯧꯖꯤꯛꯀꯤ ꯂꯧꯈꯤꯕ ꯁ꯭ꯀ꯭ꯔꯤꯟꯁꯣꯠꯇꯨ ꯃꯌꯥꯝ꯫ ꯁꯤ ꯃꯌꯥꯝꯒꯤꯗꯃꯛꯇ ꯌꯥꯝꯅ ꯀꯥꯟꯅꯒꯅꯤ꯫ ꯌꯥꯔꯤꯃꯈꯩ ꯃꯌꯥꯝꯁꯨ ꯈꯪꯍꯟꯕꯤꯌꯨ, ꯁꯤꯌꯔ ꯇꯧꯕꯤꯌꯨ꯫ ꯃꯇꯨꯡꯁꯨ ꯑꯩ ꯃꯌꯥꯝꯒꯤꯗꯃꯛꯇ ꯁꯨꯝ ꯁꯨꯝꯕ ꯀꯥꯟꯅꯒꯗꯕ ꯏꯟꯐꯣꯔꯃꯦꯁꯟ ꯑꯃꯁꯨꯡ ꯅꯣꯂꯦꯖ ꯑꯃꯁꯨꯡ ꯇ꯭ꯔꯤꯛ ꯑꯦꯟ ꯇꯤꯞꯁꯀꯤ ꯚꯤꯗꯤꯑꯣ ꯑꯞꯂꯣꯗ ꯇꯧꯖꯔꯛꯀꯦ꯫ Good bye.